ꯃꯊꯪ ꯆꯍꯤꯒꯤ ꯃꯥꯔꯆ ꯊꯥ ꯂꯣꯏꯔꯛꯄ ꯐꯥꯎꯕꯗ ꯄꯥꯠꯁꯣꯏ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯂꯝꯕꯤ ꯄꯨꯝꯅꯃꯛ ꯀꯣꯏꯂꯥꯁ ꯊꯥꯔꯒꯅꯤ ꯍꯥꯏꯅ ACSAꯒꯤ MLA ꯁꯥꯄꯝ ꯀꯨꯟꯖꯀꯦꯁꯣꯔꯅ ꯐꯣꯡꯗꯣꯛꯈ꯭ꯔꯦ꯫ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯒꯤ ꯃꯅꯨꯡ ꯆꯟꯅ ꯂꯩꯕ ꯐꯤꯕꯝ ꯁꯣꯛꯂꯕ ꯂꯝꯕꯤꯁꯤꯡ ꯁꯦꯝꯖꯤꯟꯗꯨꯅ ꯕ꯭ꯂꯦꯛ ꯇꯣꯄꯤꯡ ꯇꯧꯕꯒꯤ ꯊꯕꯛ ꯆꯠꯊꯔꯤꯕ ꯑꯁꯤ ꯌꯦꯡꯁꯤꯟꯕꯒꯤ ꯈꯣꯡꯆꯠ ꯑꯃꯒ ꯃꯔꯤ ꯂꯩꯅꯅ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯅꯣꯡꯖꯨ ꯊꯥꯒꯤ ꯃꯇꯝ ꯂꯣꯏꯁꯤꯜꯂꯛꯂꯕꯅꯤꯅ AC ꯑꯁꯤꯒꯤ ꯃꯅꯨꯡꯗ ꯂꯩꯔꯤꯕ ꯐꯤꯕꯝ ꯁꯣꯛꯂꯕ ꯂꯝꯕꯤꯁꯤꯡ ꯈꯟꯗꯣꯛꯂꯒ ꯋꯥꯔ ꯐꯨꯇꯤꯡꯗ ꯕ꯭ꯂꯦꯛ ꯇꯣꯄꯤꯡ ꯇꯧꯕꯒꯤ ꯊꯕꯛ ꯀꯟꯅ ꯆꯠꯊꯔꯤ꯫ ꯃꯗꯨꯒꯤ ꯃꯅꯨꯡ ꯆꯟꯅ ꯀꯤꯂꯣꯃꯤꯇꯔ 1 ꯈꯔ ꯍꯦꯟꯅ ꯁꯥꯡꯕ ꯂꯥꯡꯖꯤꯡꯗꯒꯤ ꯏꯔꯣꯏꯁꯦꯝꯕ ꯊꯣꯡ, ꯀꯤꯂꯣꯃꯤꯇꯔ 2.5 ꯁꯥꯡꯕ ꯃꯣꯏꯔꯥꯡ ꯍꯅꯨꯕꯗꯒꯤ ꯁꯥꯗꯣꯛꯄꯝ ꯑꯃꯗꯤ ꯀꯤꯂꯣꯃꯤꯇꯔ 4ꯃꯨꯛ ꯁꯥꯡꯕ ꯍꯩꯅꯧꯕꯣꯛꯇꯒꯤ ꯇꯥꯎꯕꯨꯡꯈꯣꯛ ꯂꯝꯕꯤ ꯑꯁꯤ ꯍꯥꯟꯅ ꯁꯦꯝꯕꯅꯤ꯫ ꯃꯁꯤꯒꯤ ꯃꯈꯥ ꯇꯥꯔꯛꯄꯗꯁꯨ ꯑꯇꯩ ꯂꯝꯕꯤꯁꯤꯡ ꯁꯦꯝꯖꯤꯟꯕꯒꯤ ꯊꯕꯛ ꯄꯥꯏꯈꯠꯀꯅꯤ꯫ ꯃꯁꯤꯗ AC ꯑꯁꯤꯒꯤ ꯃꯤꯌꯥꯝꯅꯁꯨ ꯀꯣꯑꯣꯄꯔꯦꯁꯟ ꯄꯤꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯁꯤ ꯂꯝꯕꯦꯟꯁꯤ ꯍꯩꯅꯧꯕꯣꯛ ꯁꯤ ꯆꯠꯈ꯭ꯔꯒ ꯑꯩꯈꯣꯏ ꯇꯥꯎꯕꯨꯡꯈꯣꯛ ꯇꯥꯗꯣꯏꯅꯤ꯫ ꯃꯁꯤꯗ ꯑꯩꯈꯣꯏꯅ ꯏꯝꯄ꯭ꯔꯨꯚꯃꯦꯟ ꯇꯧꯗꯣꯏꯁꯤ ꯆꯥꯎꯔꯥꯛꯄ 4 ꯀꯤꯂꯣꯃꯤꯇꯔ꯫ ꯔꯦꯗꯤ ꯄꯦꯚꯃꯦꯟ ꯔꯣꯗ ꯍꯥꯏꯅ ꯑꯩꯈꯣꯏꯒꯤ ꯑꯅꯧꯕ ꯀꯪꯀ꯭ꯔꯤꯠ ꯔꯣꯗ ꯇꯧꯔꯛꯇꯣꯏꯁꯦ, ꯃꯁꯤꯗ ꯌꯥꯎꯈ꯭ꯔꯅꯤ, ꯌꯥꯎꯈ꯭ꯔꯦ, ꯌꯥꯎꯗꯕꯈꯣꯏꯁꯦ ꯍꯧꯖꯤꯛ ꯆꯥꯎꯔꯥꯛꯄ 4 ꯀꯤꯂꯣꯃꯤꯇꯔꯒ ꯂꯩꯍꯧꯔꯤ꯫ ꯃꯁꯤꯒꯤꯁꯤ ꯋꯤꯗꯤꯟ this ꯅꯕꯦꯝꯕꯔꯁꯤꯗ ꯂꯣꯏꯗꯣꯔꯤꯕ꯫ ꯁꯤꯅ ꯒꯦꯡ ꯑꯃꯅꯦ, ꯑꯩꯈꯣꯏꯒꯤ ꯀꯟꯇ꯭ꯔꯦꯛꯇꯔꯁꯤꯅ ꯑꯇꯣꯞꯄ ꯇꯣꯉꯥꯟꯕ ꯀꯟꯇ꯭ꯔꯦꯛꯇꯔ ꯑꯃꯅꯤ꯫ ꯃꯁꯤꯅ ꯍꯣꯞꯐꯨꯜꯂꯤ ꯅꯣꯡ ꯆꯤꯡ ꯇꯥꯕꯤꯗ꯭ꯔꯕ, ꯑꯌꯦꯠꯄ ꯂꯩꯕꯤꯗ꯭ꯔꯒꯗꯤ ꯃꯁꯤ ꯍꯟꯗꯛꯀꯤ ꯋꯤꯛ ꯃꯅꯨꯡꯁꯤꯗ ꯃꯁꯤ ꯂꯣꯏꯒꯅꯦꯕ, 4 ꯀꯤꯂꯣꯃꯤꯇꯔ꯫ ꯁꯨꯃꯥꯏꯅ ꯇꯧꯗꯅ ꯑꯩ ꯉꯁꯥꯏꯁꯨ ꯍꯥꯏꯖꯈ꯭ꯔꯦ, 2025ꯀꯤ 31st March ꯐꯥꯎꯗ ꯄꯥꯠꯁꯣꯏꯁꯤ ꯏꯁꯣꯔ ꯈꯣꯏꯔꯝꯖꯔꯒ ꯑꯩꯈꯣꯏ ꯃꯌꯥꯝ ꯍꯣꯠꯅꯔꯤꯁꯦ꯫ ꯑꯩꯅ ꯅꯠꯇꯦꯀꯣ, ꯁꯦ we the people ꯑꯅ ꯀꯩꯗꯧꯒꯦꯗ ꯃꯁꯤ ꯄꯥꯠꯁꯣꯏ ꯀꯦꯟꯗ꯭ꯔꯁꯤ ꯀꯣꯏꯂꯥꯁ ꯊꯥꯗꯕ ꯂꯝꯕꯦꯜ ꯂꯩꯇꯕ ꯀꯦꯟꯗ꯭ꯔ ꯑꯃ ꯑꯣꯏꯍꯟꯕꯒꯤ ꯄꯥꯟꯗꯝꯅꯦ ꯑꯩꯈꯣꯏ ꯃꯌꯥꯝ ꯑꯝꯇꯪ ꯍꯣꯠꯅꯖꯔꯤꯁꯦ꯫ ꯑꯗꯨꯅ ꯏꯁꯣꯔꯅ ꯆꯥꯟꯕꯤꯕꯁꯨ ꯑꯣꯏꯁꯅꯨ꯫ ꯑꯩꯈꯣꯏ ꯀꯦꯟꯗ꯭ꯔꯒꯤ ꯃꯤꯁꯤꯡꯁꯦ, they are so gentle and so considerate.